ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯃꯪꯁꯛ ꯍꯥꯏꯔꯤꯕ ꯋꯥꯔꯤ ꯑꯗꯨꯒꯤ ꯇꯔꯨꯛꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯚꯨꯄꯣꯜ ꯑꯃꯗꯤ ꯆꯤꯡꯂꯦꯝꯕꯤꯅ ꯀꯤꯅ ꯀꯤꯅ, "ꯀꯅꯥꯅꯣ ꯑꯁꯤꯗꯤ ꯏꯕꯦꯝꯃ?" ꯍꯥꯏꯗꯨꯅ ꯍꯪꯂꯛꯄꯗ ꯆꯤꯡꯂꯦꯝꯕꯤꯅ, "ꯄꯥꯕꯨꯡ, ꯑꯆꯝꯕꯗꯤ ꯃꯥꯜꯂꯗ꯭ꯔꯦ, ꯑꯩ ꯍꯥꯡꯗꯣꯛꯀꯦ꯫" ꯑꯁꯨꯝꯅ ꯍꯥꯏꯔꯛꯄꯗ ꯚꯨꯄꯣꯜꯅ, "ꯉꯥꯏꯈꯣ, ꯉꯥꯏꯈꯣ ꯏꯕꯦꯝꯃ, ꯑꯩ ꯍꯥꯡꯒꯦ꯫" ꯑꯁꯨꯝꯅ ꯍꯥꯏꯔꯒ ꯊꯣꯡ ꯑꯗꯨꯒꯤ ꯃꯅꯥꯛꯇ ꯃꯄꯥ ꯃꯆꯥ ꯆꯪꯁꯤꯜꯂꯛꯏ꯫ ꯑꯗꯨꯒ ꯚꯨꯄꯣꯜꯅ, "ꯑꯍꯝ, ꯍꯥꯏ, ꯀꯅꯥꯅꯣ ꯊꯦꯡꯂꯕ ꯑꯍꯤꯡ ꯑꯁꯤꯗ ꯑꯁꯨꯝꯅ ꯀꯔꯦꯝ ꯀꯊꯥꯏꯅꯔꯤꯕꯁꯤꯕꯣ?" ꯑꯗꯨꯝꯅ ꯍꯪꯂꯨꯕꯗꯨꯗ ꯑꯁꯣꯝ ꯊꯪꯕ ꯋꯥꯡꯃꯗꯒꯤ ꯅꯨꯄꯤ ꯑꯃꯒꯤ ꯈꯣꯟꯖꯦꯜꯗ "ꯊꯣꯡꯁꯦ ꯑꯃꯨꯛꯇ ꯍꯥꯡꯕꯤꯌꯨ" ꯍꯥꯏꯔꯛꯂꯤ꯫ ꯃꯇꯝ ꯑꯗꯨꯗ ꯆꯤꯡꯂꯦꯝꯕꯤꯅ, "ꯄꯥꯕꯨꯡ, ꯑꯩ ꯇꯧꯒꯦ꯫" ꯑꯁꯨꯝꯅ ꯍꯥꯏꯔꯒ ꯂꯩꯋꯥ ꯑꯃ ꯃꯈꯨꯠꯇ ꯁꯣꯜꯂꯤ, ꯑꯗꯨꯒ ꯃꯁꯥꯗ ꯅꯥꯟꯊꯖꯔꯤ, ꯑꯗꯨꯒ ꯚꯨꯄꯣꯜꯗꯁꯨ ꯅꯥꯟꯊꯔꯤ꯫ ꯃꯗꯨꯒꯤ ꯃꯇꯨꯡ ꯊꯣꯡ ꯑꯗꯣ ꯇꯞꯅ ꯍꯥꯡꯗꯣꯛꯂꯨꯕ ꯑꯗꯨꯗ ꯁꯨꯃꯥꯡ ꯃꯇꯣꯟ ꯑꯗꯨꯗ ꯀꯅꯥꯒꯨꯝꯕ ꯑꯃ ꯂꯦꯞꯂꯒ ꯂꯩꯔꯤꯕꯗꯨ ꯆꯤꯡꯂꯦꯝꯕꯤ ꯑꯃꯗꯤ ꯚꯨꯄꯣꯜꯅ ꯎꯔꯤ꯫ ꯃꯇꯝ ꯑꯗꯨꯗ ꯚꯨꯄꯣꯜꯅ, "ꯍꯥꯏ, ꯀꯅꯥꯅꯣꯅꯦ ꯑꯗꯨꯗ ꯂꯦꯞꯂꯤꯕꯗꯨꯕꯣ? ꯑꯩꯈꯣꯏꯅ ꯈꯪꯕ ꯃꯤꯁꯨ ꯃꯥꯟꯗꯦ꯫ ꯑꯃꯝꯕ ꯃꯔꯛ ꯑꯗꯨꯗ ꯂꯥꯏ ꯁꯥꯔꯤꯕ꯭ꯔꯣ?" ꯑꯁꯨꯝꯅ ꯍꯪꯂꯛꯄꯗꯨꯗ ꯅꯨꯄꯤ ꯑꯗꯣ ꯇꯨꯃꯤꯟꯅ ꯆꯠꯈ꯭ꯔꯦ꯫ ꯃꯁꯤꯗꯒꯤꯗꯤ ꯆꯤꯡꯂꯦꯝꯕꯤꯅ, "ꯕꯕꯥ, ꯑꯁꯤꯗꯤ ꯑꯩꯈꯣꯏꯒꯤ ꯏꯃꯥ ꯃꯥꯜꯂꯤ꯫" ꯑꯁꯨꯝꯅ ꯍꯥꯏꯔꯛꯄꯗ ꯚꯨꯄꯣꯜꯅ, "ꯍꯥꯏ, ꯕꯟꯗꯅꯥ!" ꯑꯗꯨꯝꯅ ꯀꯧꯔꯨꯕꯗꯨꯗ ꯅꯨꯄꯤ ꯑꯗꯣ ꯆꯞ ꯂꯦꯞꯄꯤ, ꯑꯗꯨꯕꯨ ꯃꯃꯥꯏ ꯂꯩꯊꯣꯔꯛꯇꯦ꯫ ꯃꯁꯤꯗꯒꯤꯗꯤ ꯑꯃꯨꯛ ꯍꯟꯅ ꯆꯠꯈ꯭ꯔꯦ꯫ ꯃꯇꯝ ꯑꯗꯨꯗ ꯆꯤꯡꯂꯦꯝꯕꯤꯅ, "ꯃꯥꯅꯤ, ꯁꯣꯏꯗ꯭ꯔꯦ, ꯏꯃꯥꯅꯤ, ꯄꯥꯕꯨꯡ, ꯑꯩꯈꯣꯏꯒꯤ ꯏꯃꯥꯅꯤ" ꯍꯥꯏꯗꯨꯅ ꯆꯤꯡꯂꯦꯝꯕꯤꯗꯣ ꯀꯞꯂꯛꯂꯤ꯫ ꯃꯇꯝ ꯑꯗꯨꯗ ꯚꯨꯄꯣꯜꯅ, "ꯕꯟꯗꯅꯥ, ꯑꯃꯨꯛꯇ ꯉꯥꯏꯈꯣ, ꯋꯥꯔꯤ ꯁꯥꯟꯅꯈꯤꯁꯤ" ꯍꯥꯏꯗꯨꯅ ꯇꯥꯟꯅꯅꯕ ꯇꯧꯏ꯫ ꯑꯗꯨꯕꯨ ꯆꯤꯡꯂꯦꯝꯕꯤꯅ, "ꯇꯥꯟꯅꯔꯨꯔꯒꯅꯨ ꯄꯥꯕꯨꯡ, ꯑꯗꯨꯃ ꯇꯧꯕ ꯐꯠꯇꯦ" ꯍꯥꯏꯗꯨꯅ ꯃꯥꯡꯒꯣꯜꯗ ꯀꯨꯝꯊꯒꯦ ꯇꯧꯔꯨꯔꯕ ꯃꯄꯥꯕꯨꯡ ꯑꯗꯣ ꯀꯨꯝꯊꯍꯟꯗ꯭ꯔꯦ꯫ ꯃꯇꯝ ꯑꯗꯨꯗ ꯚꯨꯄꯣꯜꯅ, "ꯏꯕꯦꯝꯃ, ꯀꯔꯤꯒꯤꯅꯣ ꯅꯪꯒꯤ ꯅꯃꯥꯅ ꯑꯩꯈꯣꯏꯒꯤ ꯅꯥꯀꯜ ꯂꯥꯛꯂꯝꯂꯤꯕ ꯑꯁꯤꯕꯣ? ꯀꯔꯤ ꯃꯔꯝꯒꯤ ꯑꯣꯏꯔꯕꯖꯥꯠꯅꯣ?" ꯑꯁꯨꯝꯅ ꯍꯪꯂꯛꯄꯗ ꯆꯤꯡꯂꯦꯝꯕꯤꯅ, "ꯄꯥꯕꯨꯡ, ꯑꯩꯈꯣꯏꯅ ꯀꯔꯤꯒꯨꯝꯕ ꯈꯔ ꯑꯃꯨꯌꯥꯏꯗ ꯇꯧꯈꯤꯕꯗꯨꯗ ꯄꯦꯜꯂꯗꯨꯅ ꯏꯃꯥꯅ ꯑꯩꯈꯣꯏꯕꯨ ꯊꯥꯒꯠꯄ ꯂꯥꯛꯄ ꯁꯣꯏꯗꯅ ꯑꯣꯏꯔꯝꯒꯅꯤ꯫" "ꯑꯣ, ꯃꯗꯨ ꯁꯨꯡꯁꯣꯏ ꯁꯣꯏꯗꯅ ꯑꯣꯏꯔꯝꯒꯅꯤ꯫ ꯐꯔꯦ, ꯑꯩꯈꯣꯏꯁꯨ ꯏꯃꯨꯡꯗ ꯆꯪꯅꯅꯕ ꯇꯧꯔꯁꯤ꯫ ꯑꯁꯨꯝꯅ ꯅꯨꯃꯤꯗꯥꯡ ꯑꯊꯦꯡꯕ ꯑꯁꯤꯗ ꯏꯕꯥ ꯏꯆꯟꯅ ꯁꯨꯃꯥꯡ ꯃꯥꯡꯒꯣꯟꯗ ꯑꯁꯨꯝꯅ ꯂꯩꯔꯕꯗꯤ ꯂꯩꯀꯥꯏꯒꯤ ꯃꯤꯁꯤꯡꯅ ꯎꯈ꯭ꯔꯒ ꯐꯠꯇꯕ ꯈꯟꯈꯤꯕꯅꯤ꯫ ꯃꯥꯒꯤ ꯑꯃꯨꯌꯥꯏꯗ ꯇꯧꯔꯤꯕ ꯊꯕꯛ ꯑꯗꯨ ꯑꯩꯈꯣꯏꯅ ꯇꯧꯍꯟꯕꯅꯤ ꯍꯥꯏꯕꯁꯤ ꯏꯂꯥꯏ ꯂꯥꯏꯅ ꯈꯪꯈꯤꯗꯧꯔꯤꯕꯅꯤ꯫ ꯑꯗꯨꯅ ꯑꯩꯈꯣꯏ ꯏꯃꯨꯡꯗ ꯆꯪꯉꯁꯤ꯫" ꯑꯁꯨꯝꯅ ꯍꯥꯏꯔꯒ ꯄꯨꯄꯣꯜ ꯑꯃꯗꯤ ꯆꯤꯡꯂꯦꯝꯕꯤ ꯏꯃꯨꯡꯗ ꯆꯪꯉꯛꯇꯨꯅ ꯊꯣꯡ ꯂꯣꯟꯁꯤꯟꯈ꯭ꯔꯦ꯫ ꯃꯁꯤꯒꯤ ꯃꯇꯨꯡ ꯃꯇꯝ ꯑꯗꯨ ꯍꯧꯈꯤꯗꯨꯅ ꯃꯊꯪꯒꯤ ꯅꯣꯡ ꯉꯥꯜꯂꯛꯂꯤ꯫ ꯅꯣꯡ ꯉꯥꯜꯂꯛꯄ ꯑꯗꯨꯗ ꯂꯩꯀꯥꯏ ꯃꯤꯌꯥꯝꯅ ꯑꯃꯥꯏꯕ ꯑꯃꯨꯌꯥꯏꯗꯨ ꯉꯔꯥꯡ ꯀꯩ ꯁꯥꯟꯅꯔꯨꯕꯗꯒꯤ ꯀꯩꯅ ꯍꯥꯏꯗꯠꯇꯅ ꯁꯤꯅꯤꯡꯆꯤꯠꯇ ꯍꯤꯡꯗꯨꯅ ꯃꯌꯨꯝꯗꯕꯨꯗꯤ ꯄꯨꯊꯔꯛꯂꯦꯌꯦ, ꯑꯗꯨꯕꯨ ꯈꯔꯗꯤ ꯊꯤꯅ ꯁꯣꯛꯂꯕ ꯃꯥꯜꯂꯦ꯫ ꯑꯗꯨꯝꯅ ꯃꯌꯥꯝꯅ ꯍꯥꯏꯅꯔꯤꯕꯗꯨ ꯕꯨꯄꯨꯜ ꯑꯃꯗꯤ ꯆꯤꯡꯂꯦꯝꯕꯤ ꯃꯈꯣꯏ ꯑꯅꯤꯁꯨ ꯇꯥꯔꯤꯕꯅꯤ꯫ ꯃꯇꯝ ꯑꯗꯨꯗ ꯕꯨꯄꯨꯜꯅ ꯀꯂꯛ ꯄꯦꯜꯂꯤ, "ꯑꯗꯨꯅꯤꯗꯅ, ꯃꯗꯨꯗ ꯈꯔ ꯊꯨꯅ ꯁꯤꯔꯕꯗꯤ ꯐꯒꯗꯕꯅꯤ꯫" ꯑꯁꯨꯝꯅ ꯃꯇꯣꯝꯇ ꯁꯣꯟꯖꯩ, ꯑꯗꯨꯒ ꯃꯍꯥꯛꯀꯤ ꯆꯠꯀꯗꯕ ꯊꯕꯛ ꯑꯗꯣ ꯆꯠꯈ꯭ꯔꯦ꯫ ꯍꯥꯏꯔꯤꯕ ꯅꯨꯃꯤꯠ ꯑꯁꯤꯗꯒꯤ ꯕꯨꯄꯣꯜꯗꯣ ꯑꯃꯨꯛ ꯍꯟꯅ ꯅꯤꯁꯥꯗ ꯂꯥꯏꯆꯨꯕ ꯃꯤꯁꯛ ꯑꯃ ꯑꯣꯏꯈꯤꯗ꯭ꯔꯦ, ꯌꯨ ꯊꯛꯈꯤꯗ꯭ꯔꯦ꯫ ꯃꯄꯥꯕꯨꯡꯒꯤ ꯍꯣꯡꯂꯛꯂꯤꯕ ꯃꯑꯣꯡ ꯑꯁꯤꯗ ꯆꯤꯡꯂꯦꯝꯕꯤ ꯌꯥꯝꯅ ꯍꯔꯥꯎꯖꯔꯤ꯫ ꯃꯁꯤꯒꯤ ꯃꯇꯨꯡ ꯑꯌꯨꯛꯀꯤ ꯃꯇꯝ ꯍꯧꯈ꯭ꯔꯦ꯫ ꯅꯨꯡꯊꯤꯜꯒꯤ ꯃꯇꯝ ꯑꯣꯏꯔꯛꯄ ꯑꯗꯨꯗ ꯁꯣꯝꯗ ꯑꯃꯨꯌꯥꯏ ꯃꯍꯥꯛꯀꯤ ꯑꯅꯥꯕꯗꯣ ꯍꯦꯛ ꯐꯔꯛꯄꯒ ꯆꯤꯡꯂꯦꯝꯕꯤꯗ ꯂꯃꯟ ꯈꯨꯝꯒꯅꯤ ꯍꯥꯏꯗꯨꯅ ꯁꯤꯡꯗꯨꯅ ꯂꯩꯔꯤꯉꯩ, ꯃꯍꯥꯛꯀꯤ ꯃꯅꯥꯛꯇ ꯀꯅꯥꯒꯨꯝꯕ ꯑꯃ ꯒꯨꯗ꯭ꯔꯨꯡ ꯒꯨꯗ꯭ꯔꯨꯡ ꯆꯪꯁꯤꯜꯂꯛꯏ꯫ ꯃꯇꯝ ꯑꯗꯨꯗ ꯑꯃꯨꯌꯥꯏꯅ, "ꯀꯅꯥꯅꯣꯅꯦ? ꯃꯤꯒꯤ ꯃꯈꯣꯜ ꯐꯥꯎꯕ ꯇꯥꯅꯤꯡꯗ꯭ꯔꯕ ꯃꯇꯝ ꯑꯁꯤꯗ ꯗꯨꯡ ꯗꯨꯡ ꯑꯩꯒꯤ ꯅꯥꯛꯇ ꯆꯦꯟꯁꯤꯜꯂꯛꯂꯤꯕꯁꯤꯕꯣ?" ꯑꯁꯨꯝꯅ ꯈꯜꯂꯤꯉꯩ ꯃꯍꯥꯛꯀꯤ ꯀꯥꯗꯨꯗ ꯒꯨꯗ꯭ꯔꯨꯡ ꯒꯨꯗ꯭ꯔꯨꯡ ꯆꯦꯟꯁꯤꯜꯂꯛꯈꯤꯕꯗꯣ ꯃꯍꯥꯛꯀꯤ ꯃꯅꯥꯛꯇ ꯌꯧꯔꯛꯈꯤꯗ꯭ꯔꯤ, ꯆꯞ ꯂꯦꯞꯄꯒ ꯂꯩꯈꯤ꯫ ꯃꯇꯝ ꯑꯗꯨꯗ ꯑꯃꯨꯌꯥꯏꯅ, "ꯍꯩ, ꯀꯔꯤꯅꯣꯅꯦ? ꯀꯅꯥꯅꯣꯅꯦ ꯑꯩꯒꯤ ꯅꯥꯛꯇ ꯂꯥꯛꯂꯒ ꯆꯞ ꯂꯦꯞꯄꯒ ꯂꯩꯔꯤꯕꯁꯤꯕꯣ? ꯍꯥꯏ, ꯀꯅꯥꯅꯣ ꯑꯩꯒꯤ ꯃꯥꯏꯀꯩ ꯇꯝꯅ ꯂꯥꯛꯂꯝꯂꯒ ꯆꯞ ꯂꯦꯞꯂꯒ ꯂꯩꯔꯤꯕꯗꯤ? ꯆꯪꯂꯛꯎ, ꯆꯪꯂꯛꯎ!" ꯑꯗꯨꯝꯅ ꯍꯥꯏꯔꯨꯕꯗꯨꯗ ꯑꯃꯨꯌꯥꯏ ꯇꯝꯅ ꯈꯪꯍꯧꯗꯅ ꯁꯥꯎꯍꯨꯝ ꯑꯃ ꯈꯪꯍꯧꯗꯅ ꯃꯁꯥꯗ ꯄꯥꯏꯁꯤꯜꯂꯛꯈꯤ꯫ ꯁꯥꯎꯍꯨꯝ ꯑꯗꯨꯅ ꯑꯃꯨꯌꯥꯏꯒꯤ ꯃꯁꯥꯗ ꯐꯨꯕꯗ ꯑꯃꯨꯌꯥꯏ ꯈꯪꯁꯣꯟ ꯁꯣꯟꯊꯔꯦ꯫ ꯃꯇꯝ ꯑꯗꯨꯗ ꯑꯃꯨꯌꯥꯏꯅ, "ꯍꯤꯁ, ꯀꯔꯤꯅꯣ ꯁꯤꯗꯤ?" ꯑꯁꯨꯝꯅ ꯈꯜꯂꯒ ꯃꯍꯥꯛꯀꯤ ꯃꯁꯥ ꯁꯣꯟꯊꯔꯤꯕꯗꯨ ꯀꯟꯈꯠꯅꯕꯒꯤꯗꯃꯛꯇ ꯂꯩꯋꯥ ꯑꯃ ꯃꯨꯔꯨꯝ ꯃꯨꯔꯨꯝ ꯁꯣꯜꯂꯒ ꯃꯁꯥꯗ ꯅꯥꯟꯊꯖꯔꯤ꯫ ꯑꯗꯨꯝꯅ ꯇꯧꯔꯕ ꯃꯇꯨꯡꯗ ꯑꯃꯨꯌꯥꯏꯅ ꯃꯁꯥꯗ ꯈꯟꯖꯩ, "ꯀꯔꯤꯅꯣꯅꯦ ꯍꯧꯖꯤꯛꯀꯤꯗꯨꯕꯣ? ꯑꯩꯒꯤ ꯏꯁꯥꯗ ꯇꯧꯔꯛꯈꯤꯕꯗꯨꯕꯨ ꯃꯤꯅ ꯊꯥꯔꯛꯂꯤꯕ꯭ꯔꯥ? ꯅꯠꯇ꯭ꯔꯒꯅ ꯑꯩꯒꯤ ꯏꯁꯥꯗ ꯑꯩꯅ ꯁꯥꯟꯅꯔꯝꯕ ꯂꯥꯏꯁꯤꯡꯗꯨ ꯑꯩꯉꯣꯟꯗ ꯁꯥꯐꯣꯡꯂꯛꯂꯤꯕ ꯖꯥꯠꯂꯥ?" ꯑꯁꯨꯝꯅ ꯑꯃꯨꯌꯥꯏꯗꯣ ꯋꯥꯈꯜ ꯈꯜꯂꯤꯉꯩ ꯑꯃꯨꯌꯥꯏꯒꯤ ꯃꯃꯧ ꯅꯨꯄꯤ ꯑꯗꯣ ꯆꯪꯁꯤꯜꯂꯛꯂꯒ, "ꯄꯥꯕꯨꯡ, ꯆꯥꯛꯁꯤ ꯂꯣꯏꯔꯦ, ꯈꯔ ꯆꯥꯊꯣꯛꯅꯕ ꯇꯧꯁꯤ" ꯍꯥꯏꯔꯤ꯫ ꯃꯇꯝ ꯑꯗꯨꯗ ꯑꯃꯨꯌꯥꯏꯅ, "ꯍꯣ, ꯍꯣ, ꯍꯣ, ꯊꯅꯝꯃꯣ, ꯊꯅꯝꯂꯣ, ꯑꯩ ꯑꯗꯨꯝ ꯇꯦꯛ ꯇꯦꯛ ꯍꯣꯠꯅꯖꯔꯒꯦ" ꯑꯁꯨꯝꯅ ꯍꯥꯏꯔꯛꯄꯗ ꯃꯃꯧ ꯅꯨꯄꯤꯅ, "ꯄꯥꯕꯨꯡꯕꯨ ꯅꯨꯡꯉꯥꯏꯒꯗ꯭ꯔꯅꯦ? ꯈꯨꯠ ꯁꯥꯁꯨ ꯂꯣꯏꯅꯃꯛ ꯌꯥꯗ꯭ꯔꯤꯗꯨꯕꯣ?" ꯍꯥꯏꯗꯨꯅ ꯍꯥꯏꯔꯛꯄꯗ ꯑꯃꯨꯌꯥꯏꯅ, "ꯌꯥꯅꯤ, ꯌꯥꯅꯤ, ꯑꯩꯅ ꯊꯣꯛꯄ ꯇꯧꯔꯒꯦꯗꯤ ꯇꯧꯔꯒꯦ, ꯆꯠꯂꯣ, ꯆꯠꯂꯣ" ꯑꯁꯨꯝꯅ ꯍꯥꯏꯔꯛꯄꯗ ꯑꯃꯨꯌꯥꯏꯒꯤ ꯃꯃꯧ ꯅꯨꯄꯤꯗꯣ ꯀꯔꯤꯅꯣꯅꯦꯍꯦ ꯍꯥꯏꯗꯨꯅ ꯈꯜꯂꯒ ꯑꯗꯨꯃꯛ ꯊꯣꯛꯈ꯭ꯔꯤ꯫ ꯃꯇꯝ ꯑꯗꯨꯗ ꯑꯃꯨꯌꯥꯏꯅ ꯃꯍꯥꯛꯀꯤ ꯃꯅꯥꯛꯇ ꯊꯝꯂꯤꯕ ꯆꯥꯛ ꯑꯗꯣ ꯃꯈꯨꯠꯅ ꯉꯝꯕꯣꯏ ꯉꯝꯗꯕꯣꯏ ꯈꯔ ꯄꯥꯏꯈꯠꯂꯤ꯫ ꯑꯗꯨꯗꯨꯒ ꯃꯥꯅ ꯁꯥꯟꯅꯔꯤꯕ ꯂꯥꯏꯁꯤꯡ ꯑꯗꯨꯒꯤ ꯆꯥꯛꯊꯥꯛ ꯇꯝꯂꯤꯕꯅꯤ ꯍꯥꯏꯗꯨꯅ ꯂꯩꯃꯥꯏꯗ ꯊꯥꯗꯔꯤ꯫ ꯇꯥꯟꯖꯥ ꯑꯗꯨꯗ ꯑꯃꯨꯌꯥꯏꯒꯤ ꯃꯆꯥꯅꯨꯄꯥ ꯑꯗꯣ ꯄꯔꯞ ꯄꯔꯞ ꯆꯪꯉꯛꯂꯤ꯫ ꯃꯍꯥꯛꯀꯤ ꯅꯨꯄꯤꯅ, "ꯄꯥꯕꯨꯡꯗꯣ ꯑꯩꯅ ꯆꯥꯛ ꯏꯟꯒꯦ ꯍꯥꯏꯕꯕꯨ ꯌꯥꯗꯦ, ꯃꯥ ꯊꯣꯛꯄ ꯇꯧꯔꯒꯦ ꯍꯥꯏꯍꯧꯏ" ꯍꯥꯏꯗꯨꯅ ꯑꯃꯨꯌꯥꯏꯒꯤ ꯃꯆꯥꯅꯨꯄꯥꯗꯨꯗ ꯇꯝꯂꯨꯕꯗꯒꯤ ꯑꯃꯨꯌꯥꯏꯒꯤ ꯃꯆꯥꯅꯨꯄꯥꯗꯣ ꯂꯥꯛꯂꯤꯕꯅꯤ꯫ ꯇꯧꯔꯝꯂꯤꯕꯗꯨ ꯎꯕꯗ ꯑꯃꯨꯌꯥꯏꯒꯤ ꯃꯆꯥꯅꯨꯄꯥ ꯑꯗꯨꯅ, "ꯅꯠꯇꯦꯅꯦ, ꯄꯥꯕꯨꯡꯒ ꯇꯧꯔꯤꯕꯗꯨꯕꯨ ꯀꯔꯤꯅꯣ?" "ꯑꯍꯥ, ꯀꯩꯗꯧꯔꯒꯦꯅꯦ ꯑꯩꯕꯣ?" "ꯅꯠꯇꯦꯅꯦ, ꯄꯥꯕꯨꯡꯒ ꯂꯩꯃꯥꯏꯒ ꯆꯥꯛ ꯊꯥꯗꯔꯤꯕꯗꯨꯕꯨ ꯂꯥꯏꯒꯤ ꯁꯔꯨꯛ ꯇꯝꯂꯤꯕ ꯍꯥꯏꯗꯨꯔꯣ?" "ꯏꯍꯦ, ꯆꯥꯔꯝ ꯊꯛꯂꯝꯗꯥꯏꯗ ꯏꯁꯣꯔꯒꯤ ꯁꯔꯨꯛ ꯈꯔ ꯀꯠꯄ ꯍꯥꯏꯕꯁꯤ ꯅꯈꯣꯏꯁꯨ ꯇꯧꯕ ꯐꯩ꯫ ꯑꯩꯈꯣꯏꯕꯨ ꯁꯦꯝꯕꯤꯕ ꯃꯄꯨꯕꯨ ꯀꯥꯎꯕ ꯐꯠꯇꯦꯀꯣ꯫" ꯑꯁꯨꯝꯅ ꯍꯥꯏꯔꯒ ꯑꯃꯨꯌꯥꯏꯅ ꯋꯥ ꯂꯩꯊꯣꯛꯈ꯭ꯔꯦ꯫ ꯇꯧꯔꯤꯕ ꯑꯗꯣ ꯑꯃꯨꯌꯥꯏꯒꯤ ꯃꯆꯥꯅꯨꯄꯥꯅꯗꯤ ꯏꯂꯥꯏ ꯂꯥꯏꯅ ꯑꯗꯨꯃꯛ ꯈꯪꯂꯕꯅꯤ꯫ ꯃꯁꯤꯗꯒꯤꯗꯤ ꯑꯃꯨꯌꯥꯏꯒꯤ ꯃꯆꯥꯅꯨꯄꯥ ꯑꯗꯨꯅ, "ꯇꯧꯔꯣ, ꯇꯧꯔꯣ ꯄꯥꯕꯨꯡ, ꯄꯥꯕꯨꯡꯁꯨ ꯍꯧꯖꯤꯛ ꯐꯥꯎꯕ ꯍꯟꯗ꯭ꯔꯤꯗꯅ, ꯍꯩꯗꯤ ꯍꯩꯇꯅ ꯀꯩꯗꯧꯕꯒꯤꯅꯣꯕ ꯀꯩ ꯀꯧꯊꯣꯛꯂꯒ ꯀꯩ ꯁꯥꯟꯅꯔꯨꯔꯤꯅꯣꯗꯨꯕꯣ? ꯑꯗꯨꯅ ꯍꯧꯖꯤꯛꯇꯤ ꯌꯦꯡꯉꯨ, ꯃꯊꯪ ꯃꯊꯪ ꯃꯤ ꯁꯨꯅꯔꯛꯂꯕꯗꯤꯅꯦ, ꯑꯩꯗꯤꯅꯦ, ꯌꯨꯝꯁꯤꯗ ꯂꯩꯕ ꯉꯝꯖꯔꯣꯏ꯫ ꯄꯥꯕꯨꯡ ꯂꯩꯍꯧꯔꯣ, ꯑꯩꯈꯣꯏ ꯆꯠꯂꯅꯤ꯫" "ꯏꯌꯥ, ꯍꯩ, ꯃꯤꯅ ꯉꯥꯡꯅꯕ ꯈꯨꯗꯤꯡꯃꯛ ꯆꯨꯝꯒꯅꯤ ꯍꯥꯏꯕ ꯂꯩꯕ꯭ꯔꯣ? ꯑꯩꯒꯤ ꯏꯁꯥꯗ ꯁꯣꯛꯂꯤꯕꯁꯤ ꯀꯩ ꯁꯥꯟꯅꯕꯗꯒꯤ ꯀꯩꯅ ꯈꯣꯠꯂꯝꯕꯅꯤ ꯍꯥꯏꯕꯗꯤ ꯀꯅꯥꯅ ꯍꯥꯏꯔꯤꯕ? ꯍꯥ? ꯑꯗꯨꯒꯨꯝꯕ ꯃꯊꯣꯡ ꯃꯔꯝ ꯈꯪꯗꯕ ꯋꯥꯗꯣ ꯁ꯭ꯋꯥꯏꯗ ꯄꯨꯁꯤꯜꯂꯛꯀꯅꯨꯀꯣ꯫ ꯐꯔꯦ, ꯐꯔꯦ, ꯄꯥꯕꯨꯡ꯫ ꯑꯗꯨꯗꯤꯅꯦ, ꯄꯥꯕꯨꯡꯅ ꯊꯣꯛꯄ ꯌꯨꯝ ꯑꯁꯦ ꯄꯥꯜꯍꯧꯔꯣ꯫ ꯑꯩꯈꯣꯏꯁꯨꯅꯦ, ꯆꯠꯅꯅꯕ ꯇꯧꯖꯔꯒꯦ꯫" ꯑꯁꯨꯝꯅ ꯍꯥꯏꯔꯝꯂꯒ ꯑꯃꯨꯌꯥꯏꯒꯤ ꯃꯆꯥꯅꯨꯄꯥ ꯑꯗꯣ ꯌꯥꯝꯅ ꯁꯥꯎꯅ ꯊꯣꯛꯈꯤ꯫ ꯃꯇꯝ ꯑꯗꯨꯗ ꯑꯃꯨꯌꯥꯏꯅ, "ꯃꯥꯒꯤ ꯆꯤꯡꯂꯦꯝꯕꯤ ꯍꯥꯏꯕꯁꯤꯅ ꯑꯩꯕꯨ ꯀꯌꯥ ꯊꯤꯅ ꯏꯀꯥꯏꯕ ꯄꯤꯔꯤꯕ, ꯂꯥꯛꯅꯔꯤꯕ꯫ ꯌꯨꯝ ꯑꯁꯤꯒꯤ ꯑꯉꯥꯡ ꯅꯨꯄꯤ ꯄꯨꯝꯅꯃꯛ ꯂꯣꯏꯅꯃꯛ ꯗꯣꯜꯃꯣꯜ ꯍꯥꯏꯗꯅ ꯑꯩ ꯐꯥꯎꯕ ꯅꯨꯡꯁꯤꯍꯟꯗ꯭ꯔꯦꯗꯅ ꯃꯥꯅ꯫ ꯐꯩ, ꯇꯧꯁꯅꯨ꯫ ꯅꯥꯕꯁꯤꯗ ꯐꯈꯤꯁꯅꯨ꯫ ꯃꯥꯕꯨ ꯑꯩꯅ ꯂꯦꯝꯅ ꯊꯥꯕꯒꯤ ꯋꯥꯗꯤ ꯂꯩꯇ꯭ꯔꯕꯅꯤ꯫ ꯍꯦꯛ ꯉꯝꯕ ꯃꯈꯩ ꯍꯣꯠꯅꯗꯨꯅ ꯃꯍꯥꯛꯄꯨ ꯑꯩꯅ ꯁꯨꯡꯁꯣꯏ ꯁꯣꯏꯗꯅ ꯍꯥꯠꯇꯣꯛꯀꯗꯧꯔꯤꯕꯅꯤ꯫ ꯃꯥꯒ ꯃꯥꯒꯤ ꯃꯄꯥ ꯌꯨ ꯉꯥꯎꯕ ꯑꯗꯨꯒ ꯂꯣꯏꯅꯅ ꯂꯣꯏꯁꯤꯜꯂꯕꯗꯤ ꯑꯩꯒꯤ ꯌꯦꯛꯅꯕ ꯈꯨꯔꯧ ꯊꯪꯃꯤꯟꯅꯕ ꯀꯅꯥꯁꯨ ꯂꯩꯇ꯭ꯔꯦ꯫ ꯂꯩꯀꯥꯏ ꯑꯁꯤꯗ ꯈ꯭ꯋꯥꯏꯗꯒꯤ ꯍꯩꯊꯣꯏ ꯁꯤꯡꯊꯣꯏꯕ ꯂꯩꯋꯥ ꯃꯟꯇ꯭ꯔ ꯈꯪꯕꯗꯤ ꯑꯩ ꯏꯇꯣꯝꯇꯅꯤ꯫ ꯀꯩꯗꯧꯖꯔꯨꯅꯦꯒꯦ?" ꯑꯁꯨꯝꯅ ꯈꯜꯂꯒ ꯑꯃꯨꯌꯥꯏ ꯃꯍꯥꯛꯀꯤ ꯑꯅꯥꯕꯁꯤꯡꯗꯣ ꯐꯔꯛꯄ ꯌꯥꯝꯅ ꯋꯥꯅ ꯉꯥꯏꯈꯤ꯫ ꯅꯨꯃꯤꯠ ꯍꯨꯝꯅꯤꯒꯤ ꯃꯇꯨꯡꯅꯤ, ꯑꯃꯨꯌꯥꯏꯅ ꯏꯃꯨꯡꯗ ꯑꯗꯨꯝꯅ ꯀꯧꯁꯟ ꯀꯧꯁꯟꯗꯨꯅ ꯂꯥꯏ ꯇꯤꯟ ꯃꯍꯥꯛꯅ ꯁꯥꯟꯅꯈꯤꯕꯁꯤꯡ ꯑꯗꯨꯒꯤ ꯆꯥꯛꯊꯥꯛ ꯇꯝꯂꯤꯕꯅꯤ ꯍꯥꯏꯗꯨꯅ ꯇꯝꯂꯤꯕ ꯑꯗꯨꯗ ꯅꯣꯡꯃꯗꯤ ꯑꯃꯨꯌꯥꯏꯒꯤ ꯃꯆꯥꯅꯨꯄꯥꯗꯣ ꯈꯪꯁꯥꯎ ꯁꯥꯎꯒꯠꯂꯛꯂꯤ꯫ ꯃꯗꯨꯗꯤ ꯑꯃꯨꯌꯥꯏꯒꯤ ꯃꯆꯥꯅꯨꯄꯥ ꯑꯗꯨꯅ ꯑꯃꯨꯌꯥꯏꯗ ꯍꯥꯏꯔꯤ, "ꯄꯥꯕꯨꯡꯅ ꯇꯧꯕꯤꯔꯤꯕꯁꯤꯕꯨ ꯀꯔꯤꯅꯣ? ꯅꯠꯇꯦ, ꯉꯔꯥꯡ ꯅꯍꯥꯟꯗꯁꯨ ꯀꯩ ꯁꯥꯟꯅꯔꯨꯕꯗꯒꯤ, ꯀꯩ ꯊꯣꯛꯂꯒ ꯆꯤꯛꯈꯥꯏꯕꯗꯒꯤ ꯄꯥꯕꯨꯡ ꯁꯤꯅꯤꯡ ꯆꯤꯠꯇ ꯍꯤꯡꯗꯅ ꯍꯧꯖꯤꯛ ꯂꯩꯔꯤꯕ ꯅꯠꯇ꯭ꯔꯣ? ꯑꯗꯨꯒ ꯃꯈꯥ ꯇꯥꯅ ꯑꯃꯨꯛ ꯇꯧꯔꯝꯂꯤꯕꯁꯤꯅ ꯀꯔꯤꯅꯣ ꯍꯥꯏꯕꯅꯤꯗ?" "ꯍꯥꯏ, ꯅꯪꯅ ꯀꯔꯤ ꯈꯪꯒꯦ? ꯍꯥ? ꯑꯩꯒꯤ ꯊꯃꯣꯏꯅꯨꯡꯗ ꯆꯥꯛꯂꯤꯕ ꯃꯩꯆꯥꯛ ꯑꯁꯤ ꯅꯪꯅ ꯀꯔꯤ ꯈꯪꯒꯦ ꯍꯥꯏꯕꯅꯤꯗ?" "ꯑꯁ, ꯄꯥꯕꯨꯡ ꯑꯉꯥꯡ ꯃꯆꯥ ꯌꯥꯝ ꯃꯥꯜꯂꯤꯗ꯫ ꯀꯥꯟꯅꯗꯕꯗ ꯂꯃꯟ ꯈꯨꯝꯅꯕꯒ ꯀꯥꯏꯗꯅ ꯑꯣꯏꯔꯣꯏ ꯄꯥꯔꯣꯏꯗꯕ꯫" "ꯑꯩ, ꯂꯃꯟ ꯈꯨꯝꯂꯤꯕꯗꯤ ꯃꯣꯏꯅꯤꯅꯦ꯫ ꯃꯣꯏꯅ ꯇꯧꯔꯛꯄ ꯊꯕꯛꯇꯨ ꯑꯩꯅ ꯉꯥꯛꯊꯣꯛꯆꯅꯅꯕ ꯍꯣꯠꯅꯖꯕ ꯈꯛꯇꯅꯤ꯫ ꯃꯗꯨ ꯐꯥꯎꯕ ꯀꯥꯟꯅꯗ꯭ꯔꯕꯗꯤ ꯑꯩꯅ ꯑꯃꯥꯏꯕ ꯑꯃ ꯑꯣꯏꯕꯒꯤ ꯀꯔꯤ ꯀꯥꯟꯅꯔꯤ?" "ꯄꯥꯕꯨꯡ, ꯀꯅꯥꯅꯣ ꯄꯥꯕꯨꯡꯅ ꯃꯈꯣꯏ ꯃꯈꯣꯏ ꯍꯥꯏꯔꯤꯁꯤꯕꯨ? ꯀꯅꯥꯅꯣ?" "ꯑꯩ, ꯀꯅꯥ ꯑꯣꯏꯅꯤꯒꯦꯅꯦ? ꯃꯥꯒꯤ ꯕꯟꯗꯅꯥ ꯍꯥꯏꯕ ꯑꯗꯨꯒꯤ ꯃꯆꯥꯅꯨꯄꯤ ꯆꯤꯡꯂꯦꯝꯕꯤ ꯍꯥꯏꯕꯗꯨꯅꯤꯅꯦ꯫ ꯃꯥꯅ ꯅꯪꯒꯤ ꯄꯥꯕꯨꯡꯗ ꯂꯩꯋꯥ ꯃꯟꯇ꯭ꯔ ꯇꯧꯗꯨꯅ ꯚꯨꯠ ꯄ꯭ꯔꯦꯠ ꯊꯥꯖꯤꯜꯂꯛꯄꯗꯒꯤ ꯃꯗꯨ ꯉꯥꯛꯊꯣꯛꯅꯕꯒꯤꯗꯃꯛꯇ ꯍꯣꯠꯅꯔꯤꯕꯅꯤ꯫ ꯃꯥꯅ ꯉꯝꯂꯤꯕꯕꯨ ꯃꯥꯅ ꯀꯩ ꯀꯧꯊꯣꯛꯂꯒ ꯑꯩꯉꯣꯟꯗ ꯊꯥꯖꯤꯜꯂꯛꯄꯗꯒꯤ ꯀꯩ ꯑꯗꯨꯅ ꯑꯩꯕꯨ ꯁꯔꯥꯛ ꯇꯝꯈ꯭ꯔꯦꯗꯅ꯫ ꯑꯗꯨꯒ ꯂꯩꯀꯥꯏ ꯃꯤꯌꯥꯝꯒꯤ ꯃꯃꯥꯡꯗꯅ ꯑꯩꯅ ꯀꯩ ꯁꯥꯟꯅꯔꯒ ꯍꯩꯇꯕꯗꯒꯤ ꯀꯩꯅ ꯈꯣꯠꯄꯅꯤꯒ ꯀꯥꯏꯗꯅ꯫ ꯃꯈꯣꯏꯅ ꯀꯔꯤ ꯈꯪꯗꯅ ꯉꯥꯡꯖ ꯁꯥꯔꯤꯕꯅꯣ?" ꯑꯗꯨꯝꯅ ꯍꯥꯏꯔꯛꯄꯗ ꯑꯃꯌꯥꯏꯒꯤ ꯃꯆꯥꯅꯨꯄꯥ ꯑꯗꯨꯅ, "ꯄꯥꯕꯨꯡ, ꯄꯥꯕꯨꯡꯅ ꯍꯥꯏꯔꯤꯕꯁꯤ ꯑꯁꯦꯡꯕꯒꯤꯔꯥ?" "ꯏꯍꯤ, ꯅꯪꯉꯣꯟꯗꯕꯨ ꯑꯩꯅ ꯐꯥꯒꯤ ꯑꯃꯨꯛ ꯇꯧꯔꯛꯈꯤꯗ꯭ꯔꯣ?" "ꯍꯥꯏ, ꯍꯥꯏ, ꯍꯥꯏ, ꯍꯥꯏ꯫ ꯑꯗꯨꯒꯅꯦ, ꯃꯥꯒꯤ ꯆꯤꯡꯂꯦꯝꯕꯤ ꯍꯥꯏꯕꯗꯨꯒꯤ ꯃꯌꯨꯝꯗ ꯒꯥꯇꯤ ꯆꯠꯂꯨ ꯂꯥꯛꯎꯅꯨꯀꯣ꯫ ꯂꯤꯋꯥ ꯃꯟꯇ꯭ꯔ ꯀꯌꯥ ꯀꯥꯞꯁꯟꯗꯅ ꯅꯪ ꯉꯥꯎꯆꯠ ꯆꯠꯈ꯭ꯔꯕꯗꯤ ꯃꯥꯡꯖꯗꯣꯏꯁꯦ ꯅꯪ ꯈꯛꯇ ꯅꯠꯇꯦꯀꯣ, ꯏꯃꯨꯡ ꯑꯁꯤꯗ ꯂꯩꯔꯤꯕ ꯑꯩꯈꯣꯏꯁꯨ ꯃꯥꯡꯖꯒꯗꯧꯔꯤꯕꯅꯤ꯫" "ꯍꯣꯏ, ꯆꯨꯝꯃꯤ ꯄꯥꯕꯨꯡ, ꯑꯗꯨꯕꯨ ꯌꯥꯗꯦ ꯍꯥꯏꯕ ꯑꯃꯗꯤ ꯈꯪꯂꯝꯕꯗꯤ ꯐꯩ꯫ ꯐꯔꯦ ꯄꯥꯕꯨꯡ, ꯑꯩ ꯆꯠꯂꯦ꯫" ꯑꯁꯣꯝꯅ ꯍꯥꯏꯔꯝꯂꯒ ꯑꯃꯨꯌꯥꯏꯒꯤ ꯃꯆꯥꯅꯨꯄꯥꯗꯣ ꯐꯠ ꯊꯣꯛꯈꯤ꯫ ꯃꯇꯝ ꯑꯗꯨꯗ ꯑꯃꯨꯌꯥꯏꯅ, "ꯑꯁ, ꯂꯩꯋꯥ ꯃꯟꯇ꯭ꯔꯅ ꯇꯧꯔꯒ ꯂꯣꯏꯁꯤꯟꯅꯒꯗꯕ ꯊꯕꯛ ꯑꯁꯤꯕꯨ ꯃꯥꯅ ꯑꯋꯣꯄꯥ ꯁꯥꯗꯅ ꯑꯃꯨꯛ ꯆꯠꯈ꯭ꯔꯦꯅ ꯇꯧꯔꯤꯁꯤ꯫ ꯀꯔꯤꯕꯨ ꯊꯣꯛꯂꯒꯕ?" ꯑꯁꯨꯝꯅ ꯈꯜꯂꯒ ꯑꯃꯨꯌꯥꯏꯗꯣ ꯂꯩꯍꯧꯔꯦ꯫ ꯃꯁꯤꯒꯤ ꯃꯇꯨꯡ ꯁꯣꯝꯗ ꯑꯃꯨꯌꯥꯏꯒꯤ ꯃꯆꯥꯅꯨꯄꯥ ꯑꯗꯣ ꯄꯔꯞ ꯄꯔꯞ ꯆꯤꯡꯂꯦꯝꯕꯒꯤ ꯃꯌꯨꯝꯗ ꯂꯥꯛꯂꯤ꯫ ꯃꯇꯝ ꯑꯗꯨꯗ ꯆꯤꯡꯂꯦꯝꯕꯤ ꯁꯨꯃꯥꯡꯗ ꯐꯤ ꯁꯨꯗꯨꯅ ꯂꯩꯔꯝꯃꯤ꯫ ꯁꯨꯃꯥꯡꯒꯤ ꯃꯆꯤ ꯑꯃꯗ ꯐꯤ ꯁꯨꯔꯒ ꯂꯩꯔꯤꯕꯤ ꯆꯤꯡꯂꯦꯝꯕꯤꯒꯤ ꯃꯅꯥꯛꯇ ꯑꯃꯨꯌꯥꯏ ꯄꯔꯞ ꯄꯔꯞ ꯆꯪꯁꯤꯜꯂꯛꯂꯤ꯫ ꯑꯗꯨꯗꯨꯒ, "ꯆꯤꯡꯂꯦꯝꯕꯤ, ꯅꯠꯇꯦ, ꯅꯪꯒꯤꯗꯨ ꯀꯩꯗꯧꯔꯤꯕ?" ꯑꯗꯨꯝꯅ ꯍꯪꯂꯛꯄꯗ ꯆꯤꯡꯂꯦꯝꯕꯤꯅ, "ꯑꯩꯒꯤꯁꯤ ꯐꯤ ꯁꯨꯔꯤꯅꯦ, ꯀꯔꯤ ꯍꯥꯏꯒꯦ?" ꯑꯁꯨꯝꯅ ꯍꯪꯂꯨꯕꯗ ꯑꯃꯨꯌꯥꯏꯒꯤ ꯃꯆꯥꯅꯨꯄꯥ ꯑꯗꯨ ꯇꯞꯅ ꯆꯤꯡꯂꯦꯝꯕꯤꯒꯤ ꯃꯅꯥꯛꯇ ꯐꯝꯊꯔꯛꯏ꯫ ꯑꯗꯨꯗꯨꯒ, "ꯅꯪꯅ ꯑꯩꯈꯣꯏꯒꯤ ꯄꯥꯕꯨꯡꯗ ꯇꯧꯔꯤꯕꯁꯤ ꯀꯔꯤꯅꯣ? ꯍꯥ? ꯅꯠꯇꯦ, ꯑꯍꯜ ꯑꯃ ꯑꯣꯏꯅ ꯂꯩꯖꯔꯤꯕ ꯑꯩꯈꯣꯏꯒꯤ ꯄꯥꯕꯨꯡꯗꯨꯗ ꯅꯍꯥꯛꯅ ꯑꯗꯨꯛ ꯂꯨꯈ꯭ꯔꯕ ꯂꯩꯋꯥ ꯃꯟꯇ꯭ꯔ ꯀꯌꯥꯗꯨ ꯀꯥꯞꯁꯤꯜꯂꯤꯕꯗꯨꯕꯨ, ꯅꯠꯇꯦꯅꯦ, ꯃꯗꯨꯕꯨ ꯐꯔꯤꯕ꯭ꯔꯥ ꯍꯥꯏꯕꯅꯦ? ꯅꯪꯅ ꯑꯩꯈꯣꯏꯒꯤ ꯄꯥꯕꯨꯡꯗ ꯀꯩ ꯅꯨꯡꯉꯥꯏꯇꯕ ꯂꯩꯒꯦ ꯍꯥꯏꯕ?" ꯑꯗꯨꯝꯅ ꯍꯪꯂꯛꯄꯗꯨꯗ ꯆꯤꯡꯂꯦꯝꯕꯤꯅ ꯃꯍꯥꯛꯀꯤ ꯃꯅꯥꯛꯇ ꯐꯝꯂꯤꯕ ꯑꯃꯨꯌꯥꯏꯒꯤ ꯃꯆꯥꯅꯨꯄꯥ ꯑꯗꯨꯗ, "ꯀꯔꯤꯅꯣ ꯍꯥꯏꯔꯤꯕꯗꯨꯕꯣ? ꯑꯩꯅ ꯅꯪꯒꯤ ꯄꯥꯕꯨꯡꯗ ꯀꯔꯤ ꯇꯧꯈ꯭ꯔꯕꯒꯦ?" ꯑꯗꯨꯝꯅ ꯍꯪꯂꯛꯄꯗꯨꯗ ꯑꯃꯨꯌꯥꯏꯒꯤ ꯃꯆꯥꯅꯨꯄꯥ ꯑꯗꯨꯅ, "ꯀꯔꯤ? ꯅꯪꯒꯤ ꯄꯥꯕꯨꯡꯗ ꯀꯔꯤ ꯇꯧꯈ꯭ꯔꯕꯒꯦ ꯀꯥꯏꯅ? ꯍꯣꯏ, ꯅꯪꯅ ꯂꯥꯏ ꯊꯥꯖꯤꯟꯕꯗꯒꯤ ꯑꯩꯈꯣꯏꯒꯤ ꯄꯥꯕꯨꯡꯗꯨ ꯍꯧꯖꯤꯛ ꯑꯅꯥ ꯂꯣꯏꯗꯅ ꯐꯃꯨꯡꯗ ꯌꯥꯇꯥꯔꯒ ꯂꯩꯔꯤꯕꯗꯨ ꯅꯪ ꯀꯔꯤꯝꯇ ꯇꯥꯗꯕ꯭ꯔꯣ?" ꯑꯗꯨꯝꯅ ꯍꯪꯂꯛꯄꯗꯨꯗ ꯆꯤꯡꯂꯦꯝꯕꯤꯅ, "ꯀꯔꯤꯅꯣ ꯍꯥꯏꯔꯤꯕꯗꯨꯕꯣ? ꯃꯗꯨꯒꯤ ꯁꯥꯈꯤ ꯁꯥꯕꯣꯟ, ꯃꯗꯨꯒꯤ ꯄ꯭ꯔꯃꯥꯟ ꯄꯨꯊꯣꯛꯄ ꯉꯝꯕ꯭ꯔꯥ ꯍꯥꯏꯕꯅꯤꯗ꯫ ꯑꯗꯨꯃꯥꯏꯅ ꯀꯗꯤꯅꯦ ꯒꯤꯠ ꯅꯝꯃꯛꯀꯅꯨ꯫ ꯑꯗꯨꯗꯤ ꯑꯩꯈꯣꯏꯒꯤ ꯏꯃꯥꯅ ꯁꯤꯔꯤꯕꯁꯤꯁꯨ ꯅꯈꯣꯏꯒꯤ ꯄꯥꯕꯨꯡꯅ ꯍꯥꯠꯄ ꯑꯣꯏꯇꯥꯔꯦꯅꯦ꯫" ꯑꯗꯨꯝꯅ ꯍꯥꯏꯔꯛꯄ ꯑꯗꯨꯗ ꯑꯃꯨꯌꯥꯏꯒꯤ ꯃꯆꯥꯅꯨꯄꯥꯗꯣ ꯈꯨꯝꯐꯝ ꯈꯪꯗ꯭ꯔꯦ꯫ ꯃꯁꯤꯗꯒꯤꯗꯤ ꯑꯃꯨꯌꯥꯒꯤ ꯃꯆꯥꯅꯨꯄꯥ ꯑꯗꯨꯅ, "ꯐꯩ ꯐꯩ, ꯅꯪꯅ ꯑꯩꯈꯣꯏꯒꯤ ꯄꯥꯕꯨꯡꯗ ꯁꯤꯡꯅꯔꯤꯕꯗꯣ ꯀꯔꯤꯃꯠꯇ ꯀꯥꯟꯅꯕ ꯐꯪꯂꯣꯏ꯫ ꯅꯊ꯭ꯋꯥꯏ ꯑꯗꯣ ꯃꯥꯡꯂꯒ ꯇꯣꯛꯀꯅꯤ꯫ ꯇꯧ ꯇꯧ, ꯀꯔꯤꯁꯨ ꯂꯩꯇꯕ ꯅꯨꯄꯤ ꯃꯆꯥ ꯅꯪꯒꯨꯝꯕꯅ ꯑꯩꯈꯣꯏꯒꯤ ꯄꯥꯕꯨꯡꯗ ꯁꯤꯡꯅꯕꯒ ꯁꯥꯔꯗꯅ ꯅꯊ꯭ꯋꯥꯏꯗꯣ ꯃꯥꯡꯒꯅꯤ ꯈꯪꯉꯨ, ꯅꯊ꯭ꯋꯥꯏꯗꯣ ꯃꯥꯡꯒꯅꯤ ꯈꯪꯉꯨ꯫" ꯑꯁꯨꯝꯅ ꯑꯃꯨꯌꯥꯏꯒꯤ ꯃꯆꯥꯅꯨꯄꯥ ꯑꯗꯣ ꯌꯥꯝꯅ ꯁꯥꯎꯅ ꯍꯧꯒꯠꯂꯒ, "ꯅꯊ꯭ꯋꯥꯏ ꯑꯗꯨ ꯃꯥꯡꯒꯅꯤ ꯈꯪꯉꯨ" ꯍꯥꯏꯗꯨꯅ ꯂꯥꯎꯔ ꯂꯥꯎꯔꯗꯨꯅ ꯆꯠꯈꯤ꯫ ꯊꯣꯡꯒꯥꯜꯗ ꯚꯨꯄꯣꯜꯒ ꯑꯃꯨꯌꯥꯏꯒꯤ ꯃꯆꯥꯅꯨꯄꯥ ꯑꯗꯨꯒ ꯇꯣꯛ ꯍꯦꯛ ꯊꯦꯡꯅꯔꯤ꯫ ꯃꯇꯝ ꯑꯗꯨꯗ ꯚꯨꯄꯣꯜꯅ, "ꯍꯩ ꯏꯕꯨꯡꯉꯣ, ꯉꯥꯏꯈꯣ! ꯀꯔꯤꯅꯣ ꯅꯪꯅ ꯅꯊ꯭ꯋꯥꯏ ꯃꯥꯡꯒꯅꯤ, ꯅꯊ꯭ꯋꯥꯏ ꯃꯥꯡꯒꯅꯤ ꯂꯥꯎꯔꯒ ꯆꯠꯂꯤꯕꯗꯨ ꯀꯔꯤꯒꯤꯅꯣ? ꯀꯅꯥꯅ ꯀꯔꯤ ꯍꯥꯏꯔꯛꯑꯦ?" ꯑꯗꯨꯝꯅ ꯍꯪꯂꯛꯄꯗꯨꯗ ꯑꯃꯨꯌꯥꯏꯒꯤ ꯃꯆꯥꯅꯨꯄꯥ ꯑꯗꯨꯅ, "ꯄꯥꯕꯨꯡ ꯍꯣꯏꯅ ꯇꯧꯕꯤꯔꯤꯕꯁꯤꯕꯨ ꯀꯔꯤꯅꯣ? ꯅꯠꯇꯦꯅꯦ, ꯅꯆꯥꯅꯨꯄꯤ ꯂꯥꯏꯁꯥꯟꯅꯕꯤꯁꯤꯒ ꯃꯥꯟꯅꯔꯒ ꯑꯩꯈꯣꯏꯒꯤ ꯄꯥꯕꯨꯡꯗ ꯇꯧꯔꯛꯂꯤꯕꯁꯤꯕꯨ ꯀꯔꯤꯅꯣ ꯍꯥꯏꯕꯅꯤꯗ꯫" "ꯑꯣ, ꯑꯗꯨꯔꯣ ꯏꯕꯨꯡꯉꯣ? ꯃꯗꯨꯕꯨ ꯀꯧꯏ ꯚꯨꯠ ꯄ꯭ꯔꯦꯠ ꯊꯥꯖꯟꯕ, ꯍꯤꯀꯥꯞ ꯇꯦꯡꯀꯥꯞ ꯊꯥꯖꯟꯕ, ꯄꯣꯠꯁꯦꯝ ꯊꯥꯖꯟꯕ, ꯍꯥꯠꯅꯅꯕ ꯇꯧꯕ ꯍꯥꯏꯗꯣ꯫ ꯅꯪꯒꯤ ꯅꯄꯥꯅ ꯑꯩꯒꯤ ꯅꯨꯄꯤ ꯆꯤꯡꯂꯦꯝꯕꯤꯒꯤ ꯃꯃꯥ ꯑꯗꯨꯕꯨꯁꯨ ꯍꯥꯠꯇꯣꯛꯈ꯭ꯔꯦꯗꯅ꯫ ꯃꯤꯕꯨ ꯍꯥꯠꯂꯨꯔꯕꯗꯤ ꯃꯗꯨꯒꯤ ꯀꯔꯝꯕ ꯃꯑꯣꯡꯗ ꯂꯃꯟ ꯈꯨꯝꯂꯛꯀꯅꯤ ꯍꯥꯏꯕꯗꯨ ꯅꯪꯒꯤ ꯅꯄꯥꯕꯨꯡꯗꯤ ꯈꯪꯉꯝꯒꯅꯤ꯫ ꯑꯗꯨꯅ ꯅꯄꯥꯕꯨꯡꯗ ꯑꯣꯏꯅ ꯍꯪꯉꯨꯀꯣ, ꯀꯔꯤ ꯃꯔꯝꯒꯤꯅꯣ ꯃꯈꯣꯏꯅ ꯇꯧꯔꯛꯂꯤꯕ ꯍꯥꯏꯕꯗꯣ ꯃꯥꯗꯤ ꯏꯂꯥꯏ ꯂꯥꯏꯅ ꯈꯪꯉꯝꯒꯅꯤ꯫ ꯆꯠꯂꯣ, ꯆꯠꯂꯣ, ꯁ꯭ꯋꯥꯏꯗ ꯀꯣꯏꯂꯥꯎ ꯂꯥꯎꯒꯅꯨ꯫ ꯑꯄꯥꯏ ꯄꯣꯠꯅ ꯊꯥꯔꯛꯇꯅ ꯅꯪꯁꯨ ꯅꯄꯥꯒꯨꯝꯅ ꯀꯨꯜꯂꯒ ꯂꯩꯒꯅꯤꯀꯣ꯫" ꯑꯗꯨꯝꯅ ꯍꯥꯏꯔꯛꯄꯗꯨꯗ ꯑꯃꯨꯌꯥꯏꯒꯤ ꯃꯆꯥꯅꯨꯄꯥ ꯑꯗꯣ ꯚꯨꯄꯣꯜꯗ ꯌꯥꯝꯅ ꯁꯥꯎꯅ ꯃꯤꯠ ꯈꯥꯅ ꯌꯦꯡꯉꯝꯂꯒ ꯄꯔꯞ ꯄꯔꯞ ꯆꯠꯈ꯭ꯔꯤ꯫ ꯃꯁꯤꯒꯤ ꯃꯇꯨꯡ ꯑꯃꯨꯌꯥꯏꯒꯤ ꯃꯆꯥꯅꯨꯄꯥ ꯑꯗꯣ ꯄꯔꯞ ꯄꯔꯞ ꯂꯥꯛꯂꯒ ꯑꯃꯨꯌꯥꯏꯒꯤ ꯀꯥꯗ ꯆꯪꯁꯤꯜꯂꯛꯏ꯫ ꯃꯇꯝ ꯑꯗꯨꯗ ꯑꯃꯨꯌꯥꯏ ꯇꯨꯝꯗꯨꯅ ꯂꯩꯔꯤꯉꯩ ꯃꯇꯝꯅꯤ꯫ ꯑꯃꯨꯌꯥꯏꯒꯤ ꯃꯆꯥꯅꯨꯄꯥ ꯑꯗꯨꯅ ꯆꯪꯁꯤꯜꯂꯛꯂꯒ ꯑꯃꯨꯌꯥꯏꯒꯤ ꯐꯃꯨꯡ ꯑꯗꯨꯗ ꯐꯝꯊꯔꯛꯄꯗꯨꯗ ꯑꯃꯨꯌꯥꯏ ꯃꯁꯥꯗ ꯁꯥꯎꯍꯨꯝ ꯑꯃ, ꯀꯅꯥꯒꯨꯝꯕ ꯑꯃꯅ ꯂꯦꯡꯉꯛꯄꯒꯤ ꯁꯥꯎꯍꯨꯝ ꯐꯪꯕꯗꯨꯗ ꯃꯤꯀꯞ ꯊꯣꯔꯛꯂꯤ꯫ ꯃꯇꯝ ꯑꯗꯨꯗ ꯑꯃꯨꯌꯥꯏꯅ, "ꯀꯔꯤ ꯇꯧꯔꯦ? ꯍꯥ? ꯅꯪꯕꯨ ꯏꯐꯤꯡ ꯐꯤꯡꯅ ꯆꯤꯡꯂꯦꯝꯕꯤꯗ ꯆꯩꯔꯨꯅꯤ ꯍꯥꯏꯗꯅ ꯆꯠꯈꯤꯕꯗꯥꯏꯅꯦ?" "ꯍꯣꯏ ꯄꯥꯕꯨꯡ, ꯑꯩ ꯆꯩꯔꯨꯔꯦ꯫ ꯉꯥꯡꯕ ꯌꯥꯕꯁꯨ ꯉꯥꯡꯉꯝꯃꯤ꯫ ꯀꯔꯤꯒꯨꯝꯕ ꯈꯔꯁꯨ ꯈꯪꯗꯨꯅ ꯍꯜꯂꯛꯂꯕꯅꯤ꯫" "ꯍꯥ? ꯀꯔꯤ ꯈꯪꯂꯕ?" "ꯄꯥꯕꯨꯡꯅ ꯇꯁꯦꯡꯅꯃꯛꯀꯤ ꯆꯤꯡꯂꯦꯝꯕꯒꯤ ꯃꯃꯥ ꯕꯟꯗꯅꯥ ꯍꯥꯏꯕꯗꯨꯕꯨ ꯍꯥꯠꯈꯤꯕ꯭ꯔꯣ?" "ꯍꯣꯏ, ꯃꯗꯨꯒꯤ ꯋꯥꯗꯣ ꯀꯅꯥꯅ ꯍꯥꯏꯔꯤꯕꯅꯣ? ꯑꯩꯗꯤ ꯀꯩꯗꯧꯕꯒꯤ ꯃꯥꯒꯤ ꯆꯤꯡꯂꯦꯝꯕꯤ ꯍꯥꯏꯕꯗꯨꯒꯤ ꯃꯃꯥ ꯕꯟꯗꯅꯥꯗꯨ ꯀꯔꯤꯒꯤꯗꯃꯛꯇ ꯍꯥꯠꯀꯗꯧꯔꯤꯕ? ꯍꯥ?" "ꯄꯥꯕꯨꯡ, ꯆꯤꯡꯂꯦꯝꯕꯤꯒꯤ ꯃꯄꯥꯒ ꯆꯤꯡꯂꯦꯝꯕꯤꯒꯅ ꯍꯥꯏꯔꯛꯄꯅꯤ꯫ ꯊꯕꯛ ꯑꯁꯤꯗ ꯄꯥꯕꯨꯡꯅ ꯃꯥꯒꯤ ꯃꯃꯥꯗꯨ ꯍꯥꯠꯄꯅꯤ ꯍꯥꯏꯗꯨꯅ ꯆꯤꯡꯂꯦꯝꯕꯤꯅ ꯍꯥꯏꯔꯛꯏ꯫ ꯑꯗꯨꯒ ꯕꯨꯄꯣꯜꯅꯁꯨ ꯍꯥꯏꯔꯛꯄꯅꯤ꯫ ꯑꯗꯨꯕꯨ ꯋꯥꯐꯝ ꯑꯁꯤꯗ ꯀꯗꯥꯏ ꯐꯥꯎꯕ ꯆꯨꯝꯕꯅꯣ ꯍꯥꯏꯕꯗꯨꯗꯤ ꯑꯩ ꯈꯪꯗꯦ꯫ ꯑꯗꯨꯅ ꯄꯥꯕꯨꯡꯅ ꯑꯃꯨꯛꯇ ꯁꯦꯡꯅ ꯍꯥꯏꯕꯤꯌꯨ, ꯃꯥꯒꯤ ꯃꯃꯥ ꯕꯟꯗꯅꯥ ꯍꯥꯏꯗꯨꯕꯨ ꯄꯥꯕꯨꯡꯅ ꯍꯥꯠꯈꯤꯕ꯭ꯔꯣ?" "ꯍꯥꯏ, ꯃꯗꯨꯕꯨ ꯍꯦꯛꯇꯃꯛ ꯋꯥ ꯋꯥ ꯂꯥꯎꯕ ꯌꯥꯕ ꯋꯥꯐꯝꯂꯣ? ꯃꯤ ꯑꯃ ꯍꯥꯠꯄ ꯍꯥꯏꯕꯁꯤ ꯃꯔꯝ ꯂꯩꯇꯅ ꯍꯦꯛꯇꯃꯛ ꯍꯥꯠꯄ ꯌꯥꯕ ꯅꯠꯇꯦ꯫ ꯑꯩꯅ ꯀꯩꯗꯧꯕꯒꯤ ꯃꯈꯣꯏꯒꯤ ꯅꯨꯄꯤ ꯕꯟꯗꯅꯥ ꯍꯥꯏꯕꯗꯨꯕꯨ ꯀꯔꯤꯒꯤꯗꯃꯛꯇ ꯍꯥꯠꯀꯗꯧꯔꯤꯕꯅꯣ? ꯃꯤꯅ ꯉꯥꯡꯕꯗꯅꯦ ꯄꯪꯊꯥ ꯊꯥꯖꯔꯨꯅꯨꯀꯣ, ꯑꯄꯪꯕꯒꯤ ꯍꯧꯅꯕ꯫" "ꯐꯔꯦ ꯄꯥꯕꯨꯡ, ꯑꯗꯨ ꯑꯣꯏꯔꯒꯅ ꯅꯈꯣꯏꯅ ꯊꯣꯛꯄ ꯊꯦꯡꯅꯖꯔꯣ꯫ ꯑꯩꯈꯣꯏꯒꯤꯗꯤ ꯁꯤꯔꯛꯄ ꯃꯤꯗꯨꯒꯤ ꯄꯣꯠꯂꯣꯏꯕ ꯌꯥꯎꯕ ꯍꯥꯏꯕꯗꯨꯅꯤ꯫ ꯕꯟꯗꯅꯥꯒꯤ ꯃꯆꯥꯅꯨꯄꯤ ꯆꯤꯡꯂꯦꯝꯕꯤ ꯁꯤꯔꯒꯅ ꯑꯩꯈꯣꯏꯁꯨ ꯆꯤꯡꯂꯦꯝꯕꯤꯒꯤ ꯄꯣꯠꯂꯣꯏꯕ ꯌꯥꯎꯔꯒꯅꯤ꯫ ꯑꯗꯨꯒ ꯄꯥꯕꯨꯡ ꯂꯩꯇ꯭ꯔꯒꯅ ꯄꯥꯕꯨꯡꯒꯤ ꯄꯣꯠꯂꯣꯏꯕ ꯌꯥꯎꯔꯅꯤ꯫ ꯈꯪꯗꯕ ꯑꯩꯈꯣꯏꯗꯤ ꯇꯨꯃꯤꯟꯅ ꯑꯗꯨꯃꯛ ꯂꯩꯔꯒ ꯁꯤꯔꯛꯄ ꯃꯤꯗꯨꯒꯤ ꯄꯣꯠꯂꯣꯏꯕ ꯌꯥꯎꯕ ꯍꯥꯏꯕꯗꯨꯅꯤ꯫" ꯑꯁꯨꯝꯅ ꯍꯥꯏꯔꯝꯂꯒ ꯑꯃꯨꯌꯥꯏꯒꯤ ꯃꯆꯥꯅꯨꯄꯥ ꯑꯗꯣ ꯊꯣꯛꯈ꯭ꯔꯦ꯫ ꯃꯇꯝ ꯑꯗꯨꯗ ꯑꯃꯨꯌꯥꯏꯅ, "ꯌꯦꯡꯉꯨꯅꯦ ꯁꯤ, ꯃꯥꯒꯤ ꯆꯤꯡꯂꯦꯝꯕꯤ ꯍꯥꯏꯕꯁꯤꯅ ꯇꯨꯃꯤꯟꯅ ꯂꯩꯁꯤꯟꯕ ꯌꯥꯈ꯭ꯔꯕ ꯋꯥꯐꯝ ꯑꯁꯤ ꯃꯊꯤ ꯐꯣꯡꯂꯛꯂꯤꯕꯅꯤ꯫ ꯐꯩ, ꯇꯧꯁꯅꯨ, ꯈꯪꯒꯅꯤ꯫ ꯑꯩꯒꯤ ꯑꯅꯥꯕꯁꯤ ꯈꯔ ꯊꯨꯅ ꯐꯍꯟꯅꯤꯡꯉꯦꯗꯀꯣ꯫ ꯃꯁꯤꯅ ꯍꯦꯛ ꯐꯕꯒ ꯃꯥꯒꯨꯝꯕ ꯀꯔꯤꯁꯨ ꯂꯩꯇꯕ ꯅꯨꯄꯤ ꯃꯆꯥ ꯑꯃꯅ ꯑꯁꯨꯛ ꯊꯤꯅ ꯏꯀꯥꯏꯕ ꯅꯪꯍꯟꯕꯒꯤꯗꯃꯛ ꯃꯗꯨꯒꯤ ꯀꯔꯤ ꯆꯩꯔꯥꯛ ꯐꯪꯒꯅꯤ ꯍꯥꯏꯕꯗꯨꯗꯤ ꯃꯥꯅ ꯈꯪꯈꯤꯗꯕ ꯁꯥꯔꯤ꯫ ꯃꯥꯅ ꯀꯔꯤꯁꯨ ꯂꯩꯇꯕ ꯊꯕꯛ ꯈꯔ ꯇꯧꯔꯒ ꯑꯩꯕꯨ ꯀꯤꯍꯟꯕꯒꯁꯨ ꯁꯥꯔꯤ꯫ ꯐꯩ, ꯈꯪꯒꯅꯤ꯫ ꯍꯟꯗꯛꯃꯨꯛꯇꯤ ꯂꯨꯔ ꯂꯨꯔꯕ ꯃꯍꯩ ꯀꯌꯥ ꯊꯥꯖꯤꯟꯗꯨꯅ ꯃꯥꯕꯨ ꯁꯣꯏꯅ ꯃꯇꯤꯛ ꯊꯣꯛꯄ ꯂꯥꯛꯅꯒꯗꯧꯔꯤꯕꯅꯤ꯫" ꯑꯗꯨꯝꯅ ꯈꯜꯂꯒ ꯑꯃꯨꯌꯥꯏ ꯌꯥꯝꯅ ꯁꯥꯎꯅ ꯃꯁꯥ ꯑꯗꯣ ꯂꯩꯔꯤꯕꯅꯤ꯫ ꯃꯁꯤꯒꯤ ꯃꯇꯨꯡ ꯃꯇꯝ ꯈꯔ ꯍꯧꯈ꯭ꯔꯦ꯫ ꯆꯤꯡꯂꯦꯝꯕꯤꯁꯨ ꯑꯃꯨꯌꯥꯏꯗ ꯀꯔꯤꯃꯠꯇ ꯇꯧꯗꯅ ꯃꯍꯥꯛꯀꯤ ꯍꯩꯒꯗꯕ ꯃꯍꯩ ꯀꯌꯥ ꯃꯊꯪ ꯃꯊꯪ ꯇꯝꯁꯤꯜꯂꯤ꯫ ꯑꯗꯨꯒ ꯃꯍꯥꯛꯅ ꯃꯁꯤꯡ ꯌꯥꯝꯂꯕ ꯂꯥꯏ ꯀꯌꯥ ꯑꯃꯁꯨ ꯁꯥꯟꯅꯕ ꯍꯧꯔꯛꯂꯤ꯫ ꯇꯁꯦꯡꯅ ꯍꯧꯖꯤꯛꯇꯤ ꯆꯤꯡꯂꯦꯝꯕꯤ ꯂꯥꯏ ꯁꯥꯟꯅꯕꯤ ꯃꯥꯏꯕꯤ ꯍꯥꯏꯕꯗꯣ ꯑꯣꯏꯔꯕꯅꯤ꯫ ꯑꯗꯨꯕꯨ ꯆꯤꯡꯂꯦꯝꯕꯤ ꯃꯥꯏꯕꯤ ꯑꯣꯏ ꯍꯥꯏꯕꯁꯦ ꯀꯅꯥ ꯑꯃꯠꯇꯅ ꯈꯪꯈꯤꯗꯦ꯫ ꯑꯃꯨꯌꯥꯏꯒꯤ ꯃꯆꯥꯅꯨꯄꯥ ꯑꯗꯨꯅ ꯊꯦꯡꯅ ꯊꯦꯡꯅꯕ ꯃꯤꯁꯤꯡꯗ ꯆꯤꯡꯂꯦꯝꯕꯤꯒꯤ ꯃꯔꯝꯗ ꯋꯥ ꯍꯧꯗꯣꯛꯄ, ꯃꯍꯥꯛꯁꯦ ꯃꯥꯏꯕꯤ ꯑꯃꯅꯤ, ꯃꯍꯥꯛꯅ ꯂꯥꯏ ꯊꯥꯖꯤꯟꯗꯨꯅ ꯃꯍꯥꯛꯀꯤ ꯃꯄꯥꯕꯨꯡ ꯑꯃꯨꯌꯥꯏ ꯍꯥꯏꯕꯗꯣ ꯂꯥꯛꯅꯔꯤꯕꯅꯤ ꯍꯥꯏꯗꯨꯅ ꯇꯝꯂꯨꯔꯕꯁꯨ, ꯀꯅꯥꯅꯁꯨ ꯃꯍꯥꯛꯀꯤ ꯋꯥꯗꯣ ꯊꯥꯖꯕꯤꯗꯦ꯫ ꯃꯔꯝꯗꯤ ꯆꯤꯡꯂꯦꯝꯕꯤ ꯂꯩꯁꯥꯕꯤ ꯃꯆꯥꯅꯤ꯫ ꯑꯗꯨꯒꯤꯁꯨ ꯃꯊꯛꯇ ꯃꯍꯥꯛꯅ ꯂꯩꯀꯥꯏ ꯑꯁꯤꯒꯤ ꯅꯨꯄꯤ ꯃꯆꯥꯁꯤꯡꯕꯨ ꯊꯕꯛ ꯄꯤꯗꯨꯅ ꯁꯦꯟ ꯐꯪꯍꯜꯂꯝꯂꯤꯕꯅꯤ꯫ ꯃꯔꯝ ꯑꯗꯨꯅ ꯆꯤꯡꯂꯦꯝꯕꯤꯅ ꯑꯗꯨꯒꯨꯝꯕ ꯊꯕꯛ ꯇꯧꯏ ꯍꯥꯏꯕꯁꯤ ꯃꯈꯣꯏꯅ ꯅꯣꯡꯃꯇꯁꯨ ꯎꯈꯤꯕ ꯈꯪꯈꯤꯕ ꯂꯩꯇꯕꯅꯤꯅ ꯊꯥꯖꯕꯤꯔꯝꯗꯦ꯫ ꯑꯁꯨꯝꯅ ꯇꯧꯗꯨꯅ ꯊꯥ 2ꯃꯨꯛ ꯍꯧꯈ꯭ꯔꯤ꯫ ꯍꯧꯖꯤꯛꯇꯤ ꯑꯃꯨꯌꯥꯏꯁꯨ ꯃꯄꯨꯡ ꯐꯥꯅ ꯐꯔꯦ꯫ ꯊꯥ 2ꯒꯤ ꯃꯇꯨꯡ ꯅꯣꯡꯃ ꯅꯨꯃꯤꯗꯥꯡ ꯑꯃ ꯆꯤꯡꯂꯦꯝꯕꯤ ꯃꯍꯥꯛꯀꯤ ꯃꯄꯥꯕꯨꯡꯒ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝꯅꯤ꯫ ꯅꯨꯃꯤꯠꯇꯣ ꯅꯨꯡꯊꯤ ꯅꯣꯡꯃꯪꯉꯤ꯫ ꯅꯨꯡꯁꯤꯠ ꯀꯟꯅ ꯀꯟꯅ ꯁꯤꯠꯄꯗ ꯅꯠꯇꯅ ꯌꯥꯝꯅ ꯀꯟꯅꯁꯨ ꯈꯥꯛꯄꯒ ꯂꯥꯎꯕꯒ ꯇꯧꯔꯤꯕꯅꯤ꯫ ꯅꯣꯡꯒ ꯊꯤꯂꯤ ꯊꯤꯂꯤ ꯇꯥꯕꯒ ꯅꯨꯡꯁꯤꯠꯅꯒ ꯈꯔ ꯈꯔ ꯁꯤꯠꯄꯒ ꯆꯤꯡꯂꯦꯝꯕꯤ ꯑꯃꯗꯤ ꯃꯍꯥꯛꯀꯤ ꯃꯄꯥꯕꯨꯡ ꯕꯨꯄꯣꯜꯗꯤ ꯅꯨꯡꯉꯥꯏꯅ ꯇꯨꯝꯊꯔꯨꯔꯤ꯫ ꯃꯇꯝꯗꯨ ꯑꯍꯤꯡꯒꯤ ꯄꯨꯡ 12 ꯈꯔ ꯍꯦꯜꯂꯛꯄ, 1 ꯇꯥꯁꯤꯜꯂꯛꯄ ꯃꯇꯝꯅꯤ꯫ ꯑꯃꯨꯌꯥꯏꯗꯤ ꯇꯨꯝꯊꯕꯒꯤ ꯌꯥꯕ ꯅꯠꯇꯦ꯫ ꯉꯁꯥꯏꯗꯒꯤ ꯃꯍꯥꯛꯅ ꯑꯃꯨꯕ ꯃꯩꯇꯥꯟ ꯑꯃꯗ ꯑꯉꯥꯡꯕ ꯂꯪ ꯑꯃꯅ ꯌꯥꯝꯅ ꯀꯟꯅ ꯌꯦꯠꯂꯤꯕꯅꯤ, ꯃꯁꯤꯡ ꯊꯤꯗꯨꯅ꯫ ꯃꯁꯤꯡ ꯑꯗꯣ ꯍꯦꯛꯇꯃꯛ ꯀꯥꯎꯕꯗꯒꯤ ꯑꯃꯨꯛꯁꯨ ꯌꯦꯠꯂꯤ, ꯑꯃꯨꯛꯁꯨ ꯀꯥꯎꯏ, ꯑꯃꯨꯛꯁꯨ ꯌꯦꯠꯂꯤ꯫ ꯑꯁꯨꯝꯅ ꯍꯟꯖꯤꯟ ꯍꯟꯖꯤꯟ ꯇꯧꯕꯅ ꯍꯧꯖꯤꯛꯇꯤ ꯃꯁꯤꯡ ꯈꯪꯍꯧꯔꯦ꯫ ꯃꯁꯤꯡ ꯁꯨꯅ ꯌꯦꯠꯂꯕ ꯃꯇꯨꯡꯗ ꯃꯩꯇꯥꯟ ꯑꯃꯨꯕ ꯑꯗꯨꯗ ꯌꯦꯠꯂꯤꯕ ꯂꯪ ꯃꯇꯨꯝ ꯑꯗꯣ ꯃꯐꯝ ꯆꯥꯅ ꯊꯝꯃꯤ, ꯂꯥ ꯑꯃꯒꯤ ꯃꯊꯛꯇ꯫ ꯅꯨꯡꯁꯤꯠꯁꯨ ꯀꯟꯅ ꯀꯟꯅ ꯁꯤꯠꯄꯅꯤꯅ ꯂꯥꯗꯣ ꯍꯨꯝꯗꯣꯛꯀꯦ ꯍꯨꯝꯗꯣꯛꯀꯦ ꯇꯧꯏ, ꯑꯗꯨꯕꯨ ꯃꯍꯥꯛꯅ ꯍꯨꯝꯗꯣꯛꯇꯅꯕ ꯑꯆꯧꯕ ꯂꯩꯇꯨꯝ ꯑꯃ ꯃꯍꯥꯛꯅ ꯄꯨꯔꯛꯂꯤꯕ ꯊꯥꯡ ꯑꯗꯨꯅ ꯐꯛꯂꯕ ꯃꯇꯨꯡꯗ ꯅꯟꯁꯤꯟꯗꯨꯅ ꯊꯝꯂꯤꯕꯅꯤ꯫ ꯑꯗꯨꯒ ꯃꯩꯇꯥꯟꯗ ꯌꯦꯠꯁꯤꯟꯈ꯭ꯔꯕ ꯂꯪ ꯑꯉꯥꯡꯕꯗꯨꯁꯨ ꯊꯝꯂꯤꯕꯅꯤ꯫ ꯑꯗꯨꯒ ꯑꯇꯣꯞꯄ ꯃꯩꯇꯥꯟ ꯑꯃꯃꯨꯛ ꯇꯥꯔꯛꯂꯤ꯫ ꯑꯁꯨꯝꯅ ꯇꯧꯗꯨꯅ ꯃꯩꯇꯥꯟ ꯑꯗꯨꯗ ꯉꯥꯡꯁꯪ ꯉꯥꯡꯂꯕ ꯂꯪ ꯑꯗꯨꯅ ꯌꯦꯠꯁꯤꯟꯕ ꯂꯣꯏꯔꯕ ꯃꯇꯨꯡꯗ ꯃꯍꯥꯛꯅ ꯊꯝꯂꯤ꯫ ꯑꯗꯨꯒ ꯃꯩꯇꯥꯟ ꯑꯅꯤꯗꯨꯗ ꯄꯥꯏꯔꯒ ꯃꯨꯔꯨꯝ ꯃꯨꯔꯨꯝ ꯂꯩꯋꯥ ꯈꯔ ꯁꯣꯟꯗꯨꯅ ꯀꯣꯛ ꯀꯣꯛ, ꯀꯣꯛ ꯀꯣꯛ ꯊꯦꯡꯖꯤꯟꯅꯔꯛꯏ꯫ ꯑꯗꯨꯝꯅ ꯇꯧꯕ ꯂꯣꯏꯔꯕ ꯃꯇꯨꯡꯗ ꯃꯩꯇꯥꯟ ꯑꯅꯤꯗꯣ ꯊꯝꯈ꯭ꯔꯦ꯫ ꯑꯗꯨꯒ ꯃꯍꯥꯛꯅ ꯂꯥ ꯃꯆꯦꯠ ꯑꯃꯕꯨ ꯀꯣꯟꯁꯤꯜꯂꯕ ꯃꯇꯨꯡꯗ, ꯀꯣꯟꯁꯤꯜꯂꯤꯕ ꯂꯥ ꯃꯆꯦꯠ ꯑꯗꯨꯒꯤ ꯑꯍꯣꯕ ꯑꯗꯨꯗ ꯃꯍꯥꯛꯅ ꯍꯋꯥꯏ ꯃꯪꯒꯜ ꯃꯔꯨ ꯑꯀꯥꯕ ꯈꯔ ꯃꯍꯥꯛꯅ ꯇꯨꯞ ꯇꯨꯞ, ꯇꯨꯞ ꯇꯨꯞ ꯊꯥꯗꯗꯨꯅ ꯑꯁꯣꯝꯗ ꯂꯤꯠꯊꯣꯛꯍꯜꯂꯤ꯫ ꯑꯗꯨꯝꯅ ꯇꯧꯔꯛꯄ ꯃꯇꯝ ꯑꯗꯨꯗ ꯈꯪꯍꯧꯗꯅ ꯕꯨꯄꯣꯜ ꯑꯃꯗꯤ ꯆꯤꯡꯂꯦꯝꯕꯤꯅ ꯇꯨꯝꯂꯤꯕ ꯌꯨꯝ ꯑꯗꯣ ꯃꯃꯥꯡ ꯊꯣꯡꯗꯒꯤ ꯃꯅꯤꯡ ꯊꯣꯡꯂꯣꯝꯗ ꯀꯔꯤꯒꯨꯝꯕ ꯑꯃ ꯐꯥꯎꯗꯣꯛ ꯐꯥꯎꯗꯣꯛꯇꯨꯅ ꯆꯦꯟꯈꯤꯕꯒꯤ ꯁꯥꯎꯍꯨꯝ ꯆꯤꯡꯂꯦꯝꯕꯤꯗ ꯐꯪꯂꯛꯈꯤ꯫ ꯚꯨꯄꯣꯜꯗꯤ ꯀꯔꯤꯁꯨ ꯈꯪꯕ ꯅꯠꯇꯦ, ꯇꯨꯃꯤꯟꯅ ꯑꯗꯨꯃꯛ ꯇꯨꯝꯗꯨꯅ ꯂꯩꯔꯤꯕꯅꯤ꯫ ꯇꯥꯟꯖꯥ ꯑꯗꯨꯗ ꯆꯤꯡꯂꯦꯝꯕꯤꯅ, "ꯀꯔꯤꯅꯣꯅꯦ, ꯑꯩꯈꯣꯏꯒꯤ ꯏꯃꯨꯡ ꯑꯁꯤꯗ ꯃꯃꯥꯡ ꯊꯣꯡ ꯑꯁꯤꯗꯒꯤ ꯃꯅꯤꯡ ꯐꯥꯎꯕ ꯀꯔꯤꯒꯨꯝꯕ ꯑꯃ ꯁꯝꯗꯨꯅ ꯆꯦꯟꯈꯤꯕꯒꯤ ꯁꯥꯎꯍꯨꯝ ꯍꯟꯖꯟ ꯍꯟꯖꯟ ꯐꯪꯂꯤꯕꯁꯤꯕꯣ?" ꯑꯁꯨꯝꯅ ꯈꯜꯂꯒ ꯆꯤꯡꯂꯦꯝꯕꯤꯗꯣ ꯐꯃꯨꯡꯗꯒꯤ ꯇꯞꯅ ꯀꯨꯝꯊꯔꯛꯂꯤ꯫ ꯂꯩꯋꯥ ꯑꯃ ꯁꯣꯜꯂꯒ ꯂꯥꯏ ꯇꯤꯟ ꯆꯪꯕ ꯉꯝꯗꯅꯕ ꯑꯃꯗꯤ ꯂꯥꯏꯕꯨ ꯎꯕ ꯉꯝꯅꯕ ꯂꯩꯋꯥ ꯑꯗꯨ ꯁꯣꯜꯂꯕ ꯃꯇꯨꯡꯗ ꯆꯤꯡꯂꯦꯝꯕꯤ ꯃꯁꯥꯗ ꯅꯥꯟꯊꯔꯤ꯫ ꯃꯗꯨꯒꯤ ꯃꯇꯨꯡꯗ ꯆꯤꯡꯂꯦꯝꯕꯤꯅ ꯃꯍꯥꯛꯀꯤ ꯀꯥꯗ ꯊꯣꯛꯂꯛꯄꯗꯗꯤ ꯃꯈꯣꯏꯒꯤ ꯌꯨꯝꯖꯥꯎꯔꯣꯝꯗꯒꯤꯅ ꯃꯅꯤꯡ ꯐꯥꯎꯕ ꯀꯅꯥꯒꯨꯝꯕ ꯑꯃ ꯌꯥꯝꯅ ꯀꯟꯅ ꯆꯦꯟꯈꯤꯕꯗꯨ ꯆꯤꯡꯂꯦꯝꯕꯤꯅ ꯎꯍꯧꯔꯤ꯫ ꯃꯗꯨ ꯎꯕꯗ ꯆꯤꯡꯂꯦꯝꯕꯤ ꯁ꯭ꯋꯥꯏ ꯂꯥꯎꯏ꯫ ꯃꯁꯤꯗꯒꯤꯗꯤ ꯆꯤꯡꯂꯦꯝꯕꯤꯅ ꯃꯁꯤꯗꯤ ꯏꯆꯝ ꯆꯝꯕ ꯑꯃ ꯅꯠꯇ꯭ꯔꯦ, ꯀꯔꯤꯒꯨꯝꯕ ꯑꯃꯗꯤ ꯁꯣꯏꯗꯅ ꯊꯣꯛꯂꯔꯒꯅꯤ ꯍꯥꯏꯕꯁꯦ ꯈꯪꯕꯗꯒꯤ ꯆꯤꯡꯂꯦꯝꯕꯤꯅ ꯍꯧꯖꯤꯛ ꯆꯦꯜꯂꯤꯕꯗꯨ ꯐꯥꯅꯅꯕꯒꯤꯗꯃꯛꯇ ꯍꯣꯠꯅꯔꯤ꯫ ꯃꯁꯤꯗꯒꯤꯗꯤ ꯆꯤꯡꯂꯦꯝꯕꯤ ꯌꯨꯝ ꯑꯗꯨꯒꯤ ꯌꯨꯝꯌꯥꯏꯗ ꯂꯦꯞꯇꯨꯅ ꯃꯃꯥꯡ ꯊꯣꯡꯂꯣꯝꯗ ꯃꯁꯥ ꯐꯤꯕꯝ ꯁꯦꯝꯗꯨꯅ ꯂꯩꯔꯤ꯫ ꯇꯥꯟꯖꯥ ꯑꯗꯨꯃꯛꯇꯗ ꯑꯃꯨꯛꯀꯁꯨ ꯃꯈꯣꯏꯒꯤ ꯌꯨꯝꯒꯤ ꯃꯃꯥꯡ ꯊꯣꯡ ꯑꯗꯨ ꯐꯥꯎꯗꯣꯛꯇꯨꯅ ꯌꯥꯝꯅ ꯌꯥꯡꯅ ꯆꯦꯜꯂꯛꯂꯤꯕ ꯑꯗꯣ ꯆꯤꯡꯂꯦꯝꯕꯤꯅ ꯐꯥꯅꯅꯕ ꯃꯍꯥꯛ ꯁꯦꯝ ꯁꯥꯗꯨꯅ ꯂꯩꯔꯤ꯫ ꯌꯥꯝꯅ ꯀꯟꯅ ꯆꯦꯟꯁꯤꯜꯂꯛꯂꯤꯕ ꯑꯗꯨꯗ ꯆꯤꯡꯂꯦꯝꯕꯤꯅ ꯃꯈꯨꯠ ꯑꯗꯣ ꯐꯟꯗꯣꯛꯇꯨꯅ ꯉꯥꯛꯅꯅꯕ ꯍꯣꯠꯅꯈꯤ꯫ ꯋꯥꯔꯤ ꯑꯁꯤꯒꯤ ꯇꯔꯨꯛꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯇ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫